असुमना अमाइबा बोथेना खुदेंगदुदा हौखिबा थौदोक कयादो येंगलिंगे तंजादुदा माइबा मना हिकाप लेकाप तौरे इरेबी माबु ताइनरिंगे सकंगदबा माइबा मना माना थवाई तान पुकनिंग चंगना खोयरमलिबा लाइदो थुगाइरकले मागी मित्ता हौख्रबा इबेथोगी पुंसीदा करी करंबा थौदोकसिंग थोखिगे हाइदुना खंगनबा इंगलंबदो चाइरे लाई खोयरमलंबा अमाइबा बोथेदो खुदक्तुदा मोरok हारे कदाइदगी हारिबा मोरok न खंगदे कमदौना कनाना मोरok थारिनो माना लेरिबा कादुगी अकोइबदा कनानासु मोरok थाबगी समिंदि फंगदे माइबा बोथेगी मिता हौख्रबा इबेथोगी पुंसीदा करी करंबा थौदोक थोखिगे हाइदुना उरमबदो उखिद्रे मागी ममिता महाक मथंदा ममित अनिदो उसिलंबदगी तपना तपना पांगथोरे अदुगा ममित अनिदो सुरु सुरु नै माइबा बोथे मचिंदा सोले कनानोने हैरांगिदा युरांगैसिना अइना तौबो थबकता अयत अपन पिरगलिसिबो असि हायरगा मथंदा तक्सी सोनसे मोरक हाबसु लेपमदे अंगकपने हिकाप लिकाप तौबगी मतिक म्याइदुसु असुमना तौबसिना मथंदा चिंफा पुजे करिगुम्बा मंगोंदा यखाइ थिंगाइबा पीगे खनबा अमाइबा मदि लैरे माइबा बोथे मचिंदा सोले नपा यामी मचा कनानोने अइना तौबो थबकता हंचक नाचक सारिसिबो अइना सुगवाना मचिन नम पांगदुना अवाना तारिबा खुनसिगी अफोय याइफनबा होतनबदा खुद चिंजलकलिबा मथौ नतना मथौ सारिसिबु कनानो ओदोंना तान चाखिद्रे नुमित अचंगबा लैचा तिंजा येंगलगा तौगदबा थबकने पागेक तौबा याबसु नते असि हायरगा मथंदा चक्सी सोनसे माइबा बोथे मचिंदा मथंदा मुरुम मुरुम सोलगा लाई खोरंबदो कायरबनिने महाक मतमनगा थेंजिलकलबनिने तुमनबा थौरांग तौरमे सोमदोंना कमदौरी चरई फिमु सेटपा निपा अमा वापल अमदा लेप्तुना लाई सानारमे माना सानारिबा फत्तबा लाइदुना माइबा बोथेना खोरमलिबा लाइदुदा यकाइ थिंगाइबा पीरि माना खोरमलिबा लाई फत्तबदुना मही यालबदा असुकी मतिक चरई फिमु सेटपा माइबसिना मथंता हौना अहिंग अदुदा मागी इंखोल मनिंगदा हौबा वापलदुदा सिता सिता नोगली नुंगाइरे अदुगा मचिंदा तपना सोले खंब्र नोय अइगी तिक अइ लेरिंगैदा कनानासु नासिक मखोंसिगी ममा मचागी वारी लिखुल लीबे यारो अइना यकाइ थिंगाइबा पीगने जौनी खुनगी मराइबक्ति अइना लेकोने कनानासु लेपे यारोय असि यारगा मथंद नोय अमुकसु मखा तारे जौनी खुनगी मराइबा अइना लेकोने ममा मचा अनिसिना मनिंग मखा तमदा कनानासु अयतपन पीबे यारोय असि हारगा मथंदा अमंबा थमंबा अहिंगदा मथंदा हराव नुंगाइबा फोंदोए नासिक मखोंसिदा लैरिबा ममा मचा अनिसिगी थवाइसिबु माना सिजननिंगबा मोंगदा सिजनबा असिने मतम अमदा फिमु सेटपा माइबा मार्क्सु जौनी खुंदगी हौरक्खिबने अदुबु मियोय कांग खरना माबु मराल अमा सिदुना मिनुंगसि लैतना खुंदगी तांथोकपिगी अदुना मा असुकी मतिक पेले नासिक मखोंसिदा लैबा ममा मचा अनिगी थवाइदुना खुनसिदा लैबा मिसिंगदा मिहाथिन हालकपसे महाक्ति असुकी मतिक अपेन बाइबदो होय अदुना मा लोहनिंगदे ममा मचा अनिगी थबक थौंगसि ममा मचागीदमक माना मतेंग पांगनबोइना तौरगे खले असुमना थमंबा इंगदुसु लोइख्रे था अमा मखाइमु हौख्रे मिसी चादना सिख्रबा इमुंग मनुंगी म्योसिंगदुगी अरोइबा मथौ मंगम लोइना पांगथोकपदि लोइख्रे अदुबु खुन अदुदा अकी खंग लैरिबदुदि कोकपा लैरमदे फाइरेल हाइबा थादो हौजिक्ति लोइख्रे लमता हाइबा थादो हौख्रे नुमिदांग खुदिंगी थेंजिलकपगा अइंगबा मंगाव कनबा नुंसिचु सिटपा होरकले तायोनबा ngaktane haurakliba lamtaiba thachigi ihan hanba thangjane khunsida leiba jingu matik leiba khoyum mangal chawba khana chawba ibudo wangbren mage masai koldegi nupi meyam hongnaduna saroi khangbi polam suna puthoraktuna khullai kaidugi lamlong ahum phangba mapa tana laklaga
ꯁꯔꯣꯏ ꯈꯪꯂꯝꯃꯤ ꯑꯌꯨꯛ ꯑꯗꯨꯗ ꯑꯍꯜꯒꯤ ꯃꯇꯝ ꯑꯣꯏꯔꯛꯂꯕꯤ ꯅꯨꯄꯤ ꯀꯌꯥꯅ ꯖꯒꯣꯏ ꯁꯥꯗꯨꯅ ꯏꯁꯩ ꯁꯛꯇꯨꯅ ꯁꯔꯣꯏ ꯈꯥꯡꯕꯒꯤ ꯊꯧꯔꯝ ꯂꯣꯏꯔꯛꯄꯗ ꯄꯥꯡꯊꯣꯛꯂꯝꯃꯤ ꯑꯁꯨꯝꯅ ꯃꯈꯣꯏ ꯈꯔꯗꯨ ꯑꯌꯨꯛ ꯑꯗꯨꯗ ꯁꯔꯣꯏ ꯈꯥꯡꯕ ꯂꯣꯏꯔꯕ ꯃꯇꯨꯡ ꯂꯥꯏꯕꯨꯡ ꯌꯧꯅꯕ ꯂꯥꯛꯄꯗ ꯂꯝꯕꯤꯒꯤ ꯅꯥꯁꯤꯛ ꯃꯈꯣꯡ ꯃꯄꯥꯗꯨ ꯌꯧꯔꯛꯄ ꯃꯇꯝꯗ ꯀ꯭ꯋꯥꯛ ꯑꯁꯤꯕ ꯑꯃ ꯇꯥꯗꯨꯅ ꯂꯩꯔꯝꯃꯤ ꯃꯗꯨ ꯎꯕꯗ ꯁꯔꯣꯏ ꯈꯥꯡꯕ ꯆꯠꯂꯨꯕꯤ ꯃꯈꯣꯏ ꯃꯁꯦꯟꯗꯣ ꯈꯧꯇꯞ ꯍꯦꯛ ꯆꯥꯏ ꯀ꯭ꯋꯥꯛ ꯑꯁꯤꯕꯗꯨꯅ ꯃꯁꯥ ꯁꯒꯟ ꯇꯦꯛꯂꯒ ꯃꯃꯥꯏꯗꯨꯅ ꯃꯈꯥꯔꯣꯝꯗ ꯑꯣꯟꯗꯨꯅ ꯁꯤꯗꯨꯅ ꯂꯩꯔꯝꯕꯗꯨ ꯎꯕꯗꯗꯤ ꯃꯈꯣꯏ ꯃꯁꯦꯟꯗꯣ ꯋꯥꯔꯤ ꯁꯥꯟꯅꯔꯦ ꯁꯤꯅ ꯁꯤꯐꯝ ꯅꯥꯐꯝ ꯏꯔꯩ ꯂꯩꯇꯕꯗꯧꯅ ꯀꯩꯅꯣꯗ ꯏꯆꯦ ꯁꯤꯕ ꯅꯥꯕꯕꯨ ꯃꯐꯝ ꯃꯇꯝ ꯈꯥꯏꯕ꯭ꯔꯥ ꯑꯗꯨꯕꯨ ꯑꯣꯏꯕ ꯌꯦꯡꯉꯨꯗꯅ ꯁꯔꯣꯏ ꯈꯥꯡꯕ ꯍꯜꯂꯛꯂꯒ ꯑꯣꯏꯔꯝꯂꯤꯕ ꯐꯤꯕꯝꯁꯤꯕꯨ ꯌꯦꯡꯕꯗ ꯅꯨꯡꯉꯥꯏꯔꯤꯕ꯭ꯔꯥ ꯈꯪꯗ꯭ꯔꯦ ꯂꯣꯏꯕ ꯅꯥꯏꯗꯦ ꯈꯨꯜ ꯂꯩꯀꯥꯏꯁꯤꯒꯤ ꯑꯋꯥꯕ ꯀꯔꯝꯕ ꯅꯨꯃꯤꯠ ꯊꯥꯗ ꯑꯋꯥ ꯑꯅꯥꯁꯦ ꯂꯣꯏꯔꯒꯕ ꯇꯧꯔꯤꯁꯦ ꯁꯔꯣꯏ ꯈꯥꯡꯕ ꯍꯜꯂꯛꯄꯗ ꯑꯣꯏꯔꯝꯂꯤꯕ ꯐꯤꯕꯝꯁꯦ ꯈꯨꯗꯝ ꯆꯥꯡꯗꯝ ꯑꯃꯗꯤ ꯇꯥꯛꯂꯤꯕꯅꯤ ꯈꯪꯗ꯭ꯔꯦ ꯀꯔꯤꯕꯨ ꯊꯣꯛꯂꯒꯗꯕ ꯑꯁꯤ ꯈꯜꯂꯨꯕꯗ ꯃꯈꯣꯏꯁꯤꯡ ꯑꯗꯣ ꯁꯔꯣꯏ ꯈꯥꯡꯕ ꯍꯜꯂꯛꯄꯗ ꯋꯥꯈꯜ ꯈꯔ ꯅꯨꯡꯉꯥꯏꯅ ꯍꯜꯂꯛꯄꯒ ꯂꯣꯏꯅ ꯀꯥꯏꯔꯦ ꯁꯔꯣꯏ ꯈꯥꯡꯂꯨꯕ ꯅꯨꯄꯤꯁꯤꯡ ꯑꯗꯣ ꯀ꯭ꯋꯥꯛ ꯑꯁꯤꯕꯗꯣ ꯍꯦꯛ ꯎꯕꯗꯨꯗꯗꯤ ꯅꯨꯡꯉꯥꯏꯖꯗꯦ ꯑꯗꯨꯕꯨ ꯃꯈꯣꯏꯁꯤꯡꯗꯨꯒꯤ ꯃꯔꯛꯇ ꯊꯧꯅꯥ ꯐꯕ ꯑꯃꯠꯇꯅ ꯆꯣꯡꯊꯣꯛꯂꯒ ꯂꯝꯕꯤ ꯃꯌꯥꯏꯗ ꯇꯥꯔꯤꯕ ꯀ꯭ꯋꯥꯛ ꯑꯁꯤꯕꯗꯣ ꯂꯝꯕꯤ ꯅꯥꯀꯜ ꯑꯃꯗ ꯊꯩꯖꯤꯜꯂꯒ ꯊꯝꯕ ꯑꯆꯠ ꯑꯍꯣꯡꯅ ꯈꯣꯡꯅ ꯈꯨꯠꯅ ꯁꯣꯛꯂꯨꯔꯒ ꯅꯨꯡꯉꯥꯏꯔꯣꯏꯗꯕꯗꯨꯒꯤ ꯈꯜꯂꯨꯕꯒ ꯁꯪꯗ꯭ꯔꯦ ꯃꯐꯝ ꯑꯗꯨ ꯂꯥꯟꯊꯣꯛꯂꯒ ꯃꯈꯣꯏꯁꯤꯡ ꯑꯗꯣ ꯄ꯭ꯔꯞ ꯂꯥꯛꯏ ꯑꯁꯨꯝꯅ ꯁꯔꯣꯏ ꯈꯥꯡꯕꯗ ꯌꯥꯎꯔꯤꯕ ꯅꯨꯄꯤꯁꯤꯡ ꯑꯗꯣ ꯎꯃꯪ ꯂꯥꯏꯕꯨꯡ ꯌꯧꯅꯕ ꯄ꯭ꯔꯞ ꯆꯠꯈꯤ ꯂꯝꯕꯤꯗ ꯆꯠꯂꯤꯕ ꯑꯆꯠ ꯑꯍꯣꯡꯁꯤꯡꯗꯨꯁꯨ ꯅꯥꯁꯤꯛ ꯃꯄꯥꯗꯨ ꯍꯦꯛ ꯂꯥꯟꯊꯣꯛꯂꯒ ꯆꯠꯄ ꯃꯇꯝꯗ ꯈꯧꯇꯞ ꯍꯦꯛ ꯆꯥꯏ ꯆꯥꯅꯅ ꯀ꯭ꯋꯥꯛ ꯑꯁꯤꯕꯗꯨ ꯎꯕꯗ ꯋꯥꯈꯜꯗ ꯃꯑꯣꯟ ꯈꯟꯕꯁꯨ ꯌꯥꯎꯏ ꯉꯁꯤꯁꯦ ꯂꯝꯇꯥ ꯊꯥꯡꯖ ꯑꯍꯥꯟꯕꯒ ꯑꯣꯏꯔꯦ ꯑꯣꯏꯔꯤꯕ ꯅꯥꯁꯤꯛ ꯃꯈꯣꯡꯒꯤ ꯐꯤꯕꯝꯁꯤꯗ ꯁꯣꯏꯗ꯭ꯔꯦ ꯈꯨꯜ ꯂꯩꯀꯥꯏꯁꯤꯗ ꯑꯃꯨꯛ ꯑꯅꯧꯕ ꯊꯧꯗꯣꯛ ꯋꯥꯊꯣꯛ ꯀꯌꯥ ꯑꯃ ꯊꯣꯛꯄ ꯅꯨꯃꯤꯠ ꯍꯦꯛ ꯇꯥꯕꯒ ꯌꯨꯝꯗꯒꯤ ꯃꯄꯥꯟ ꯊꯣꯛꯇꯕꯅ ꯈ꯭ꯋꯥꯏꯗꯒꯤ ꯑꯐꯕ ꯑꯣꯏꯒꯅꯤ ꯊꯣꯛꯇꯕꯅ ꯍꯦꯟꯅ ꯐꯔꯅꯤ ꯊꯣꯛꯂꯨꯔꯒ ꯀꯔꯤ ꯑꯃꯨꯛ ꯑꯣꯏꯕ ꯑꯗꯨꯅ ꯅꯨꯃꯤꯠ ꯍꯦꯛ ꯇꯥꯕꯒ ꯌꯨꯝꯗꯒꯤ ꯃꯄꯥꯟ ꯊꯣꯛꯇꯕꯅ ꯑꯆꯪꯕ ꯃꯟꯇ꯭ꯔ ꯑꯣꯏꯔꯅꯤ ꯑꯁꯤꯅꯤ ꯂꯝꯕꯤꯗ ꯆꯠꯂꯤꯕ ꯃꯤꯌꯥꯝꯗꯨꯅ ꯃꯆꯤꯟꯁꯤꯡꯗꯨꯗ ꯃꯨꯔꯨꯝ ꯁꯣꯟꯅꯔꯤꯕ ꯍꯥꯏꯅ ꯃꯇꯝꯅꯗꯤ ꯁꯨꯝ ꯍꯧꯖꯤꯟꯈꯤ ꯅꯨꯃꯤꯠꯁꯨ ꯇꯥꯈꯤꯕ ꯈꯪꯍꯧꯗ꯭ꯔꯦ ꯂꯝꯇꯥ ꯊꯥꯡꯖꯗ ꯁꯔꯣꯏ ꯈꯥꯡꯕꯗ ꯌꯥꯎꯈꯤꯕ ꯈꯨꯜ ꯂꯩꯀꯥꯏꯗꯨꯒꯤ ꯅꯨꯄꯥ ꯅꯨꯄꯤ ꯈꯔ ꯌꯨꯝꯊꯣꯡ ꯈꯨꯗꯤꯡꯒꯤ ꯅꯠꯇ꯭ꯔꯁꯨ ꯈꯔ ꯑꯀꯛꯅꯕ ꯈꯔ ꯌꯥꯎꯔꯤ ꯈꯨꯟꯗꯨꯒꯤ ꯀ꯭ꯂꯕꯀꯤ ꯁꯦꯀ꯭ꯔꯦꯇꯔꯤ ꯑꯃꯗꯤ ꯂꯥꯏ ꯍꯔꯥꯎꯕꯗ ꯂꯥꯏ ꯁꯤꯜꯂꯝꯒ ꯑꯣꯏꯕ ꯆꯥꯎꯕ ꯑꯃꯗꯤ ꯑꯍꯟꯖꯥꯎ ꯌꯥꯎꯔꯤ ꯑꯅꯤꯗꯨꯅ ꯅꯨꯃꯤꯗꯥꯡꯒꯤ ꯆꯥꯛ ꯆꯥꯅꯕꯗꯣ ꯁꯤꯜ ꯂꯥꯡꯗꯨꯅ ꯀꯟꯅ ꯍꯣꯠꯅꯔꯤ ꯊꯦꯡꯅ ꯃꯝꯗ꯭ꯔꯤꯉꯩ ꯈꯔ ꯊꯨꯅ ꯂꯣꯏꯅꯕ ꯍꯥꯏꯗꯨꯅ ꯆꯥꯛꯆꯥ ꯍꯩꯖꯥꯟꯅꯕꯒꯤ ꯊꯕꯛꯇꯣ ꯈꯔ ꯌꯥꯡꯅ ꯂꯣꯏꯁꯤꯟꯅꯕ ꯍꯣꯠꯅꯩ ꯆꯥꯛ ꯊꯣꯡꯕ ꯍꯩꯕ ꯅꯨꯄꯥ ꯅꯨꯄꯤ ꯈꯔ ꯄꯨꯟꯅ ꯍꯧ ꯇꯧꯃꯤꯟꯅꯗꯨꯅ ꯆꯥꯛ ꯑꯗꯨ ꯊꯣꯡꯂꯦ ꯎꯆꯤꯟ ꯅꯥꯆꯤꯟ ꯅꯨꯃꯤꯗꯥꯡꯒꯤ ꯄꯨꯡ 9 ꯇꯥꯔꯛꯄꯗ ꯆꯥꯛꯆꯥ ꯍꯩꯖꯥꯟꯅꯕꯒꯤ ꯊꯧꯔꯝ ꯑꯗꯨ ꯄꯥꯡꯊꯣꯛꯑꯦ ꯎꯃꯪ ꯂꯥꯏꯕꯨꯡ ꯑꯗꯨꯗ ꯂꯥꯏꯒꯤ ꯇꯤꯟꯒꯤ ꯊꯥꯗꯣꯛꯂꯒ ꯆꯥꯛꯆꯥ ꯍꯩꯖꯥꯟꯅꯕꯗꯣ ꯄꯥꯡꯅꯕ ꯇꯧꯔꯤ ꯆꯥꯎꯔꯥꯛꯅ ꯅꯨꯄꯥ ꯅꯨꯄꯤ ꯄꯨꯜꯂꯒ ꯃꯤ 100ꯃꯨꯛꯅꯤ ꯎꯃꯪ ꯂꯥꯏꯕꯨꯡ ꯑꯗꯨꯗ ꯑꯉꯥꯡ ꯑꯃꯠꯇꯗꯤ ꯌꯥꯎꯕ ꯎꯗꯦ ꯍꯥꯏꯅ ꯃꯌꯥꯝ ꯑꯗꯨ ꯆꯥꯛ ꯆꯥꯕ ꯂꯣꯏꯔꯛꯄꯒ ꯆꯥꯏꯔꯤ ꯈꯣꯠꯂꯤꯕꯗꯣ ꯂꯣꯏꯁꯤꯟꯕꯗ ꯅꯨꯃꯤꯗꯥꯡꯒꯤ ꯄꯨꯡ 10 ꯍꯥꯏꯔꯛꯂꯦ ꯅꯨꯄꯤ ꯃꯈꯩꯗꯤ ꯈꯔ ꯉꯟꯅ ꯂꯣꯏꯅ ꯆꯠꯅꯈ꯭ꯔꯦ ꯅꯨꯄꯥ ꯈꯔ 10ꯃꯨꯛꯇ ꯂꯩꯍꯧꯔꯦ ꯑꯇꯩ ꯑꯍꯜ ꯑꯣꯏꯕ ꯃꯈꯩ ꯈꯔꯁꯨ ꯉꯁꯥꯏꯅꯕꯨꯗꯤ ꯆꯠꯅꯈ꯭ꯔꯦ ꯈꯨꯜ ꯂꯩꯀꯥꯏꯗꯨꯗ ꯂꯩꯕ ꯌꯥꯝ ꯂꯥꯏꯔꯕ ꯏꯃꯨꯡꯗ ꯄꯣꯛꯄ ꯃꯥꯡꯒꯣꯜꯖꯥꯎ ꯀꯧꯕ ꯑꯃ ꯂꯩ ꯆꯥꯛꯆꯥ ꯍꯩꯖꯥꯟꯅꯕꯒꯤ ꯀꯣꯔꯐꯨꯁꯤꯡꯗꯣ ꯃꯥꯒ ꯆꯍꯤ ꯂꯦꯡꯒꯥ ꯃꯥꯟꯅꯕ ꯑꯐꯪꯕ ꯊꯕꯛ ꯁꯨꯕ ꯂꯨꯈꯣꯏ ꯑꯅꯤꯅ ꯅꯨꯃꯤꯗꯥꯡꯒꯤ ꯆꯥꯛꯂꯨꯛ ꯑꯃꯒꯤ ꯑꯃꯗꯤ ꯀꯣꯔꯐꯨ ꯐꯦꯡꯕꯗ ꯐꯪꯕ ꯁꯦꯟ ꯈꯔꯗꯨꯒꯤꯗꯃꯛ ꯂꯥꯏꯕꯨꯡꯗꯨꯒꯤ ꯃꯆꯤ ꯑꯗꯨꯗ ꯀꯣꯔꯐꯨ ꯐꯦꯡꯂꯤ ꯑꯉꯛꯄꯅꯤ ꯈꯨꯜ ꯂꯩꯀꯥꯏꯒꯤ ꯃꯤꯑꯣꯏꯁꯤꯡ ꯑꯗꯣ ꯄꯨꯛꯆꯦꯜ ꯈꯣꯏꯖꯤꯟ ꯇꯤꯟꯅꯗꯕ ꯀꯌꯥꯁꯨ ꯑꯗꯨꯃꯛ ꯌꯥꯎꯗꯕ ꯅꯠꯇꯦ ꯅꯨꯃꯤꯗꯥꯡ ꯑꯗꯨꯗ ꯆꯥꯛꯆꯥ ꯍꯩꯖꯥꯟꯅꯕꯒꯤ ꯀꯣꯔꯐꯨꯁꯤꯡ ꯑꯗꯣ ꯍꯔꯥꯎ ꯄꯨꯟꯅ ꯍꯧ ꯇꯧꯃꯤꯟꯅꯗꯨꯅ ꯐꯦꯡꯕ ꯌꯥꯕꯗꯣ ꯂꯝꯇꯥ ꯊꯥꯡꯖꯒ ꯑꯣꯏꯔꯦ ꯀꯤꯕꯗꯒꯤ ꯆꯥꯕ ꯂꯣꯏꯔꯕ ꯃꯇꯨꯡ ꯃꯌꯨꯝꯗ ꯉꯟꯇꯥꯅ ꯍꯟꯅꯕ ꯍꯣꯠꯅꯕꯗ ꯃꯈꯣꯏ ꯈꯔꯅ ꯄꯩꯁꯥ ꯄꯤꯔꯒ ꯃꯤ ꯅꯦꯛꯊꯣꯛꯂꯒ ꯐꯦꯡꯕꯅ ꯐꯅꯤ ꯑꯃꯔꯣꯝꯗꯅ ꯎꯃꯪ ꯂꯥꯏꯕꯨꯡ ꯑꯗꯨꯗ ꯀꯣꯜ ꯂꯨꯈꯥꯛ ꯑꯍꯤꯡ ꯐꯥꯎꯕ ꯂꯦꯟꯕꯗꯣ ꯐꯠꯇꯕꯅꯤꯅ ꯂꯨꯈꯣꯏꯒ ꯃꯥꯡꯒꯣꯜꯖꯥꯎ ꯅꯦꯛꯂꯨꯕꯅꯤ ꯃꯥꯡꯒꯣꯜꯖꯥꯎ ꯑꯃꯗꯤ ꯂꯨꯈꯣꯏ ꯄꯩꯁꯥꯒꯤ ꯃꯌꯥꯏꯅ ꯊꯣꯏꯅ ꯑꯀꯤꯕꯁꯨ ꯐꯥꯎꯗꯦ ꯂꯝꯇꯥ ꯊꯥꯡꯖꯒꯤ ꯑꯀꯤꯕ ꯐꯥꯎꯗꯦ ꯂꯩꯇ ꯂꯥꯏꯔꯕꯒꯤ ꯃꯩꯁꯥꯗꯣ ꯃꯩ ꯏꯁꯤꯡ ꯅꯨꯡꯁꯤꯠ ꯃꯤ ꯂꯥꯏ ꯆꯪꯗꯦ ꯂꯥꯏꯗꯤ ꯍꯥꯏꯅꯔꯒ ꯌꯥꯕꯅꯤ ꯃꯤ ꯈꯛꯇꯅꯤ ꯉꯥꯡꯅꯕꯗ ꯌꯥꯗ꯭ꯔꯤꯁꯦ ꯍꯥꯏꯕꯒꯤ ꯋꯥꯈꯜꯂꯣꯟꯗ ꯂꯩ ꯅꯨꯃꯤꯗꯥꯡꯒꯤ ꯄꯨꯡ 10:30 ꯈꯔ ꯍꯦꯜꯂꯛꯂꯦ ꯂꯥꯏ ꯀꯃꯤꯇꯤꯒꯤ ꯃꯔꯛꯇꯒꯤ ꯅꯨꯄꯥ ꯑꯃꯅ ꯅꯈꯣꯏ ꯑꯅꯤꯒꯤꯗꯨꯕꯨ ꯀꯌꯥꯝ ꯋꯥꯠꯂꯤꯒꯦ ꯃꯥꯡꯒꯣꯜꯖꯥꯎꯅ ꯇꯥꯗ ꯀꯣꯔꯐꯨ 2 ꯑꯃꯒ ꯈꯪꯖꯥꯎ 2 ꯈꯛꯇ ꯉꯥꯏꯔꯦ ꯑꯗꯨꯗꯤ ꯋꯥꯠꯂꯤꯅꯦ ꯍꯥꯏꯔꯤꯁꯤꯅꯗꯤ ꯂꯥꯏꯕꯨꯡꯁꯨ
वाइसिल लमसिंग लोइद्री तौरिसे फरे अदुदी नोइदा लाइगी नाकंदा लैरिबा कमिटी ऑफिस की सोजे सिनरम लगे असिदा फेंगु लोइरगा कोनसिंगदो हेगदा थमो अदुगने हयंग अयुक सोदो अइंगोंदा सिनरो नखोयनीना होय तादा अदुमाइना तौरगे नुपादुना फुरी खाउदगे पैसा लखथोकलगा पी मखोयनी लुपा लिसिंग अनि पीरे लिसिंग अमम थुंगननब पैसादो मकुदा सिनरबदुददि अनिदो हराउबगी ngमखै लेते क्लब की लाई कमिटी की म्यूसिंग अदो लाइबुंगदुदगी थेंग थेंजी लकपगा हनखरे मखोयनीदो तरक तरक हापला तेन थालगा लाइबुंगी काचिल अमदा कोफुसिंग अदो फेंगले थेंग थेंजी लकपगा नुक्सिचु तुरे लोमदगी सिटपा होरकले हाइनबा लमता थांजगी नुक्सिना लाइबुंगदुगी अकोइबदा हौरिगु उपाल उपाल सिंगदुदा मागी सावमने याइ अदुबु मखोयनीदो थबक तौबदा माइपुनना वखल चोइथोक्तना मीना सिनरप थबकदु मचु ताना मिवा तादनबा फेंगले कोस्टिक सोदा हाइगद्रा पोटास हाइगद्रा स्टील हुतु पाइरगा कोरफुदु तकले कोरफु मनिंगदु लंगनबा तकले थवाइ ताना इंगबगा फाउदे लुखोइ सुंगाइ चप माने लाइरजरसु पुक्चेलदि सेंगे सुमचत चतले ngasi fajana thabak tawba tarabadi matungda hena minasu thabak kaya ama matung tarakpada hairakani aduna nido thawai tana korfu du fengle haujikti korfu fengba lorakpaga laibungdo sitpa sengba lorakpada pung tara mathoi khara helagle numidangi makhoi nido haplaten anganbado muthatlamdaga lai committee kada thanamle korfu amadi khang masing pukham mayamdo masing hek thiba loibga kadu chena solon sille कादु सोलोन सिनबगा सोदु चेना पाइ हौजिकति निदो खुत्ता ट्रोस लाइट पाइ मखेत ममदि मसादा लोइनरगा लाइबुंगदुदि थोरकले तुरिन मपालुमदा लाइ नुंसिनसु महाने थेंचिलकपगा सेलकलेबदो अनिदुगी मेमदुना नासिक औरिबा मपादु लांथोकलगा कथेल लेबा अदुमना चटकिदुनि तौरिबदो अदुना निदो लंबी टेंशनबा वारी छाना छाना लाइ लंबी दुदा लंबी वारी नि हाइदुना थेंजिलपगा हुई खोंबगी मखोसु अदुमक ताइ अनिदो वारी छाना छाना टॉर्च लाइट कापतुन चले तुरेल मपालोमदा हौरिबा हाइनिंग मखैना मसा सिंगदो मालंग मन सिलकपदा हाइने हमना सानरे असुमना लाकपना मी पोलोइफम लैबा तुरेल नाकलगी क्रिमेटोरियम मपादो यौसिलकले क्रिमेटोरियम मपादो यौसिलकपदा निदो खर लापतकना लेपे नुक्सा यारगा लैबगी मौंगदा फिंगुक चटपा मी खरा फमलगा तुंग तुंग ओनसिनगा फमगा लैबदौना तौबदो उरे अनिदो अवाइ खुम तौनरे क्रिमेटोरियम दुदगी फुट कुनमुकी चांगदे लापे मसा पुंबा तुख्या फ्योक सुंगी अनिदो तपना मी ताखिनि मतागु लोन नारोंदा वारी साने इताउ लुखोय इताउ आदा क्रिमेटोरियम द लैरिसिबु कना कना ओरेजानो खंगदे नि ताउ युंगाउबा ngausinaba naha kharasu hehek masida pullaga yu thakta madugi kangudu oira jala kadai dagi ni to mandeda nang hairido crematorium gi nakal lampak macha sida angang kharasu he bol sanabani madubu yengba kangudu man khreda itaw maduma natai chatre hawjikpu lampak macha sida asuk thinglaba matam sida karamba ngangna lampak sidabu bol sanaduino ngakholakinu itaw ai sum chingnarakle karino chingnarina masise lamta thangjani ko lamta thangjani adu noiba tai mangsida famla laiba singse mangsida polokiba mi singdugi thawai mirelo soidan oiramgani soidre ta nang naiba wado soidan chungmani khale kamai tawni matamdi ayorumlani soidre क्रिमेटोरियम मपासे करमना लांथोकलगा चटकेने होइने ता अखोइदी कोफु फेंगले मता मौखिबा खंगौद्रि तौरिसे इताउ लुखोय अखोइनी वा अमदि खनबा चुमे करी वा खनस चाइनो ता अखोइनी लंबी लमजाउसिदा lamta thangjagi ahingsida yarekpa kaidungde ara akhoi mapase lanthokla chatpa tai lambi ama dile ita kari lambi do aigi phurikauda surup yauri asi hoina chamlage maidi laitin changde hainaba masu lebani ta
ꯍꯣꯏꯅꯤ ꯏꯇꯥꯎ ꯅꯪꯒꯤ ꯋꯥꯈꯜꯂꯣꯟꯗꯣ ꯑꯩꯁꯨ ꯌꯥꯅꯤꯡꯉꯤ ꯑꯁꯨꯝꯅꯅꯤꯗꯣ ꯋꯥꯔꯤ ꯁꯥꯟꯅ ꯆꯥꯟꯅꯅ ꯍꯥꯏꯕꯒ ꯇꯧꯕꯒ ꯆꯨꯔꯨꯞ ꯃꯆꯩ ꯑꯃꯃꯝ ꯆꯣꯡꯈꯠꯂꯦ ꯑꯗꯨꯒ ꯃꯥꯡꯒꯣꯜꯖꯥꯎ ꯍꯥꯏꯕ ꯃꯄꯨꯟꯁꯤꯒꯤ ꯆꯨꯔꯨꯞ ꯊꯛꯄ ꯍꯩꯇꯕ ꯅꯤꯁꯥ ꯑꯃꯇ ꯐꯥꯎ ꯇꯪꯖꯗ꯭ꯔꯤꯕꯗꯣ ꯉꯁꯤꯗꯤ ꯆꯨꯔꯨꯞ ꯃꯆꯩꯗꯣ ꯍꯩꯕꯣꯏ ꯍꯩꯇꯕꯣꯏ ꯆꯝꯃꯦ ꯑꯗꯨꯒ ꯊꯛꯄ ꯍꯧꯔꯦ ꯂꯨꯈꯣꯏꯗꯤ ꯍꯥꯟꯅꯁꯨ ꯃꯔꯛ ꯃꯔꯛꯇ ꯃꯩꯈꯨ ꯁꯤꯖꯤꯟꯅꯕ ꯍꯩꯕꯅꯤꯅ ꯊꯣꯏꯅ ꯃꯉꯣꯟꯗ ꯍꯩꯇꯕꯒ ꯂꯩꯇꯦ ꯑꯗꯨꯕꯨ ꯑꯍꯥꯟꯕ ꯑꯣꯏꯅ ꯃꯩꯈꯨ ꯁꯤꯖꯤꯟꯅꯕ ꯃꯥꯡꯒꯣꯜꯖꯥꯎꯗꯤ ꯍꯥꯒꯦ ꯇꯧꯔꯝꯃꯤ ꯆꯨꯔꯨꯞ ꯃꯆꯩ ꯑꯃꯃꯝ ꯊꯛꯂꯒ ꯎꯆꯤꯟ ꯅꯥꯆꯤꯟ ꯑꯅꯤꯗꯣ ꯊꯧꯅꯥ ꯑꯃꯒ ꯂꯣꯏꯅꯅ ꯂꯦꯞꯄꯝꯕꯗꯒꯤ ꯃꯈꯣꯏꯅ ꯆꯠꯀꯗꯕ ꯂꯝꯕꯤꯗꯨꯗ ꯈꯣꯡ ꯊꯥꯡꯕ ꯍꯧꯔꯛꯂꯦ ꯑꯁꯨꯝꯅ ꯈꯣꯡ ꯊꯥꯡꯕ ꯍꯧꯔꯛꯄꯗꯨꯗꯗꯤ ꯂꯦꯞꯇꯅ ꯈꯣꯡꯊꯥꯡ ꯑꯗꯨ ꯊꯥꯡꯂꯛꯄꯅ ꯀ꯭ꯔꯤꯃꯤꯇꯣꯔꯤ ꯃꯄꯥꯗꯣ ꯂꯥꯟꯁꯤꯜꯂꯛꯂꯦ ꯇꯣꯔꯆ ꯂꯥꯏꯠꯇꯨ ꯑꯗꯨꯃꯛ ꯍꯧꯅꯗꯨꯅ ꯈꯨꯠꯇ ꯑꯃꯃꯝ ꯄꯥꯏ ꯉꯥꯟꯅ ꯊꯥꯟꯗꯨꯅ ꯀꯥꯞꯂꯦ ꯑꯗꯨꯒ ꯃꯈꯣꯏꯅ ꯃꯄꯥꯗꯨ ꯌꯧꯁꯤꯜꯂꯛꯄꯗ ꯀ꯭ꯔꯤꯃꯤꯇꯣꯔꯤ ꯃꯊꯛ ꯑꯗꯨꯗꯒꯤ ꯑꯀꯣꯏꯕꯗꯨꯗ ꯐꯝꯗꯨꯅ ꯂꯩꯕ ꯐꯤꯉꯧ ꯁꯦꯠꯄ ꯊꯋꯥꯏꯁꯤꯡ ꯑꯗꯣ ꯇꯥꯏꯕꯪ ꯑꯍꯤꯡꯕ ꯃꯤ ꯂꯥꯛꯄꯒꯤ ꯁꯥꯎꯝ ꯐꯪꯕꯗ ꯅꯤꯡꯉꯝꯗꯕ ꯃꯤꯠꯌꯦꯡꯅ ꯆꯠꯂꯤꯕ ꯃꯈꯣꯏ ꯑꯅꯤꯗꯨꯗ ꯌꯦꯡꯉꯤ ꯑꯗꯨꯕꯨ ꯃꯩꯈꯨꯒꯤ ꯁꯥꯃꯤꯟ ꯐꯪꯕꯗꯒꯤ ꯐꯤꯉꯧ ꯁꯦꯠꯄ ꯊꯋꯥꯏꯁꯤꯡ ꯑꯗꯣ ꯏꯁꯤꯡ ꯃꯅꯤꯜꯒꯨꯝ ꯑꯣꯟꯗꯨꯅ ꯈꯪꯍꯧꯗꯅ ꯃꯈꯣꯏꯒꯤ ꯃꯤꯃꯥꯡꯗꯒꯤ ꯃꯥꯡꯈꯤꯔꯝꯃꯤ ꯍꯥꯏꯐꯦꯠꯇꯪ ꯆꯦꯞꯅ ꯌꯦꯡꯁꯤꯟꯅꯗꯕ ꯁꯥꯗꯨꯅ ꯌꯦꯡꯂꯨꯕ ꯃꯇꯝꯗ ꯑꯅꯤꯗꯣ ꯃꯤꯆꯤꯅꯗꯤ ꯍꯥꯏꯐꯦꯠ ꯎꯍꯧꯔꯦ ꯑꯅꯤꯗꯣ ꯃꯄꯥꯗꯣ ꯎꯆꯤꯟ ꯅꯥꯆꯤꯟ ꯂꯥꯟꯊꯣꯛꯏ ꯑꯗꯨꯕꯨ ꯇꯨ ꯈ꯭ꯌꯥꯎ ꯈ꯭ꯌꯥꯎ ꯆꯨꯡꯉꯤ ꯑꯅꯤꯗꯣ ꯆꯦꯟꯕꯣꯏ ꯆꯠꯄꯣꯏ ꯈꯣꯡꯗꯨ ꯊꯥꯡꯕ ꯍꯧꯔꯛꯂꯦ ꯈꯪꯍꯧꯗꯅ ꯍꯧꯖꯤꯛꯇꯤ ꯃꯁꯥꯁꯤꯡꯗꯣ ꯁꯣꯔ ꯑꯆꯧꯕ ꯑꯃ ꯍꯣꯟꯗꯣꯛꯏ ꯑꯁꯨꯝꯅ ꯑꯃꯨꯛꯁꯨ ꯑꯅꯤꯗꯣ ꯇꯨꯡꯗ ꯀꯅꯥ ꯀꯅꯥ ꯏꯟꯅꯔꯛꯀꯦ ꯍꯥꯏꯗꯨꯅ ꯀꯤꯕꯣꯏ ꯄꯥꯈꯠꯄꯣꯏ ꯊꯛꯀꯠꯄꯣꯏ ꯍꯥꯟꯅ ꯀꯤꯔꯝꯗ꯭ꯔꯒꯁꯨ ꯍꯧꯖꯤꯛꯇꯤ ꯀꯤꯕ ꯐꯥꯎꯔꯗꯨꯅ ꯇꯣꯔꯆ ꯂꯥꯏꯠꯇꯣ ꯀꯥꯞꯄꯤ ꯃꯅꯤꯡ ꯑꯣꯟꯊꯣꯛꯂꯒ ꯈꯨꯠꯇ ꯄꯥꯏꯔꯤꯕ ꯇꯣꯔꯆ ꯂꯥꯏꯠꯇꯨꯅ ꯑꯃꯨꯛꯃꯨꯛꯁꯨ ꯌꯦꯡꯉꯤ ꯍꯧꯖꯤꯛꯀꯤ ꯀ꯭ꯔꯤꯃꯤꯇꯣꯔꯤꯌꯝꯗꯨꯗ ꯀꯅꯥ ꯀꯅꯥ ꯂꯩ ꯍꯥꯏꯗꯅ ꯑꯗꯨꯕꯨ ꯀꯅꯥꯁꯨ ꯂꯩꯕ ꯎꯗꯦ ꯇꯨꯔꯦꯜ ꯈꯣꯡꯕꯥꯜꯂꯣꯝꯗ ꯍꯧꯕ ꯌꯦꯟꯊꯧ ꯃꯔꯛ ꯑꯗꯨꯗ ꯑꯅꯤꯗꯣ ꯑꯃꯨꯛ ꯃꯤꯠꯌꯦꯡ ꯆꯪꯂꯦ ꯃꯤ ꯂꯩꯕꯗꯧꯅ ꯃꯔꯛ ꯑꯗꯨꯗ ꯆꯠꯄꯗꯧꯅ ꯇꯧꯕꯗꯣ ꯎꯔꯛꯑꯦ ꯃꯃꯤꯠꯇ ꯍꯦꯟꯅ ꯑꯀꯤꯕꯗꯤ ꯄꯣꯛꯑꯦ ꯀꯔꯤꯅꯨꯡꯒꯤ ꯂꯝꯇꯥ ꯊꯥꯡꯖ ꯅꯨꯃꯤꯠ ꯑꯁꯤꯗ ꯊꯕꯛ ꯐꯕ ꯁꯥꯔꯣꯏ ꯍꯥꯏꯕꯒꯤ ꯋꯥꯈꯜꯗ ꯅꯤꯡꯉꯝꯗꯕ ꯐꯥꯎꯋꯦ ꯆꯠꯆꯠ ꯆꯠꯇꯨꯅ ꯑꯅꯤꯗꯣ ꯂꯥꯛꯄꯗꯤ ꯂꯦꯞꯇꯦ ꯅꯨꯡꯁꯤꯠꯅꯒ ꯁꯤꯠꯄꯒ ꯊꯛꯂꯤꯕ ꯆꯨꯔꯨꯞꯁꯨ ꯍꯧꯖꯤꯛꯇꯤ ꯂꯣꯏꯔꯛꯂꯦ ꯐꯤꯈꯥꯎꯗ ꯑꯃꯨꯛ ꯆꯨꯔꯨꯞ ꯌꯥꯎꯕ꯭ꯔꯥ ꯍꯥꯏꯗꯨꯅ ꯌꯦꯡꯉꯤ ꯂꯨꯈꯣꯏ ꯑꯃꯗꯤ ꯃꯥꯡꯒꯣꯜꯖꯥꯎ ꯑꯅꯤꯗꯣ ꯈꯧꯇꯛꯇꯤ ꯆꯥꯔꯕꯅꯦ ꯂꯦꯞꯇꯅ ꯈꯣꯡꯗꯨ ꯊꯥꯡꯗꯨꯅ ꯂꯥꯛꯄꯅ ꯍꯥꯏꯅꯕꯤ ꯇꯨꯔꯦꯜ ꯃꯄꯥꯜꯒꯤ ꯅꯥꯆꯤꯛ ꯃꯈꯣꯡꯗꯨ ꯌꯧꯔꯦ ꯅꯥꯆꯤꯛ ꯃꯈꯣꯡꯗꯨ ꯌꯧꯁꯤꯜꯂꯛꯄꯗ ꯆꯠꯆꯠ ꯆꯠꯇꯨꯅ ꯂꯥꯛꯂꯝꯕ ꯈꯣꯡꯊꯥꯡ ꯑꯗꯨ ꯇꯞꯊꯔꯛꯏ ꯑꯅꯤꯗꯣ ꯇꯣꯔꯆ ꯂꯥꯏꯠꯇꯨ ꯄꯥꯏꯔꯒ ꯂꯝꯕꯤꯗꯨꯗ ꯀꯣꯏꯀꯥꯞ ꯀꯥꯞꯂꯒ ꯂꯩ ꯀꯅꯥꯝꯇ ꯂꯩꯕꯗꯤ ꯎꯗꯦ ꯂꯨꯈꯣꯏ ꯑꯃꯗꯤ ꯃꯥꯡꯒꯣꯜꯖꯥꯎ ꯑꯋꯥꯏꯈꯨꯝ ꯇꯧꯅꯔꯦ ꯏꯇꯥꯎ ꯂꯨꯈꯣꯏ ꯍꯥꯏꯅꯕꯤ ꯃꯄꯥꯗꯤ ꯌꯧꯔꯦ ꯀꯝꯗꯧꯁꯦꯕ ꯀꯅꯥꯝꯇ ꯂꯩꯕꯗꯤ ꯎꯗꯦ ꯑꯗꯨꯅ ꯌꯨꯝ ꯌꯧꯅꯕ ꯒ꯭ꯔꯣꯡ ꯒ꯭ꯔꯣꯡ ꯆꯠꯍꯧꯕꯅ ꯐꯒꯅꯤ ꯍꯣꯏꯅꯦ ꯑꯗꯨꯅ ꯐꯒꯗꯕ ꯃꯥꯜꯂꯦ ꯉꯁꯤꯗꯤ ꯀꯅꯥꯁꯨ ꯃꯀꯤ ꯂꯥꯡꯕ ꯎꯗꯦ ꯆꯠꯍꯧꯔꯁꯤ ꯑꯗꯨꯗꯤ ꯏꯇꯥꯎ ꯑꯩꯒꯤ ꯋꯥꯗꯤ ꯅꯥꯆꯤꯛ ꯃꯄꯥꯁꯦ ꯂꯥꯟꯊꯣꯛꯇ꯭ꯔꯤ ꯐꯥꯎꯗꯤ ꯏꯕꯥꯅꯤ ꯈꯨꯠꯀ ꯁꯝꯅꯔꯒ ꯃꯄꯥꯁꯤ ꯂꯥꯟꯊꯣꯛꯅꯕ ꯆꯦꯜꯍꯧꯔꯁꯤ ꯍꯣꯏ ꯑꯗꯨꯃꯥꯏꯅ ꯇꯧꯔꯁꯦ ꯑꯁꯨꯝꯅꯅꯤꯗꯣ ꯌꯥꯅꯔꯕ ꯃꯇꯨꯡ ꯈꯨꯠꯀ ꯆꯦꯠꯅ ꯄꯥꯏ ꯅꯥꯆꯤꯛ ꯃꯄꯥꯗꯨꯕꯨ ꯂꯥꯜꯂꯕꯗꯤ ꯍꯥꯏꯗꯨꯅ ꯐꯠ ꯂꯥꯎꯅ ꯆꯦꯜꯂꯦ ꯈꯪꯍꯧꯗꯅ ꯆꯦꯜꯂꯛꯄꯗꯨꯗ ꯑꯅꯤꯗꯣ ꯅꯥꯆꯤꯛ ꯃꯄꯥꯗꯨꯒꯤ ꯃꯌꯥꯏ ꯋꯥꯏꯔꯞ ꯃꯄꯥꯗꯨ ꯌꯧꯕꯗꯨꯗ ꯊꯧꯔꯤ ꯑꯣꯏ ꯀꯩ ꯑꯣꯏ ꯇꯧꯕ ꯑꯃꯗ ꯑꯅꯤꯗꯣ ꯂꯧꯗꯨꯅ ꯄꯜꯂꯦ ꯈ꯭ꯋꯥꯡ ꯃꯄꯥꯗꯨꯗ ꯆꯦꯜꯂꯝꯕꯗꯒꯤ ꯆꯞ ꯂꯦꯞꯄꯦ ꯆꯦꯟꯒꯦ ꯍꯥꯏꯗꯅ ꯇꯧꯕꯁꯨ ꯄꯟꯕ ꯑꯃ ꯌꯥꯎꯔꯕꯅꯤꯅ ꯆꯦꯟꯕ ꯌꯥꯗ꯭ꯔꯦ ꯑꯅꯤꯗꯣ ꯏꯉꯛꯉꯛꯏ ꯀꯔꯤꯅꯣ ꯄꯜꯂꯤꯕꯗꯣ ꯃꯈꯣꯏꯒꯤ ꯂꯝꯕꯤꯗ ꯈꯨꯔꯧ ꯊꯥꯡꯂꯤꯕꯗꯣ ꯀꯔꯤꯅꯣ ꯈꯜꯂꯨꯕꯗ ꯏꯉꯛꯉꯛꯅ ꯈꯨꯠꯇ ꯇꯣꯔꯆ ꯂꯥꯏꯠꯇꯨ ꯄꯥꯏ ꯀꯥꯞꯂꯒ ꯌꯦꯡꯂꯨꯕꯗ ꯊꯧꯔꯤ ꯑꯃ ꯇꯤꯡꯂꯒ ꯂꯝꯕꯤꯒꯤ ꯅꯥꯛ ꯌꯦꯠ ꯑꯅꯤꯃꯛꯇꯨꯗ ꯊꯠꯆꯤꯟꯗꯨꯅ ꯂꯩꯕꯗꯨ ꯎꯔꯦ ꯑꯅꯤꯗꯣ ꯂꯋꯥꯏ ꯂꯨꯇꯣꯟ ꯁꯝ ꯆꯞ ꯆꯞ ꯌꯨꯡꯉꯤ ꯊꯧꯔꯤꯗꯨ ꯀꯅꯥꯁꯨ ꯄꯥꯏꯕ ꯎꯗꯦ ꯏꯍꯥꯡ ꯍꯥꯡꯗꯨꯅ ꯑꯗꯨꯃꯛ ꯃꯪꯂꯥꯟꯗ ꯇꯥꯎꯗꯨꯅ ꯂꯩ ꯊꯧꯔꯤꯗꯣ ꯆꯞꯇꯤꯡ ꯇꯤꯡꯉꯤ ꯑꯅꯤꯗꯣ ꯈꯣꯟꯖꯟ ꯅꯤꯛ ꯂꯥꯎꯅ ꯍꯥꯏꯔꯛꯑꯦ ꯏꯇꯥꯎ ꯁꯤꯗꯤ ꯃꯑꯣꯡ ꯑꯃꯅꯤ ꯊꯧꯔꯤꯁꯦ ꯂꯤꯠꯂꯒ ꯆꯦꯜꯍꯧꯕꯅ ꯐꯒꯗꯕ ꯃꯥꯜꯂꯦ ꯀꯗꯥꯏꯗꯒꯤꯅꯣ ꯏꯇꯥꯎ ꯊꯧꯔꯤ ꯂꯤꯠꯄꯕꯨ ꯑꯐꯕ ꯊꯕꯛꯂ ꯑꯗꯨꯁꯨ ꯑꯊꯦꯡꯕ ꯑꯍꯤꯡꯁꯤꯗ ꯑꯁꯨꯝꯅꯅꯤꯗꯣ ꯋꯥꯔꯤ ꯁꯥꯟꯅꯔꯤꯉꯩ ꯇꯟꯖꯥꯗꯨꯗ ꯑꯉꯥꯡ ꯂꯥꯡꯕꯒꯤ ꯃꯈꯣꯜ ꯇꯥꯔꯛꯑꯦ ꯈꯪꯍꯧꯗꯅ ꯇꯨꯔꯦꯜ ꯈꯣꯡꯕꯥꯜꯂꯣꯝꯗꯒꯤ ꯂꯩꯇꯨꯝ ꯂꯪꯉꯤ ꯑꯅꯤꯗꯨ ꯇꯝꯅ ꯃꯅꯪꯒꯟꯗ ꯄꯥꯜꯂꯦ ꯀꯅꯥꯅꯣ ꯂꯩꯇꯨꯝ ꯂꯪꯉꯩꯗꯣ ꯍꯥꯏꯗꯨꯅ ꯑꯃꯝꯕꯗꯨꯗ ꯑꯃꯨꯛ ꯀꯣꯏꯌꯦꯡ ꯌꯦꯡꯉꯤ ꯑꯗꯨꯕꯨ ꯀꯅꯥꯅ ꯂꯪꯉꯤꯅꯣ ꯍꯥꯏꯕꯗꯤ ꯎꯕ ꯐꯪꯗ꯭ꯔꯦ ꯑꯅꯤꯗꯣ ꯇꯅꯤꯛ ꯁꯣꯏꯗ꯭ꯔꯦ ꯉꯁꯤꯒꯤ ꯑꯍꯤꯡꯁꯤꯗ ꯃꯈꯣꯏ ꯑꯅꯤꯒꯤ ꯅꯨꯃꯤꯠ ꯁꯨꯕ ꯉꯁꯤꯒꯤ ꯑꯍꯤꯡꯁꯤꯗ ꯁꯤꯕ ꯆꯪꯕ ꯃꯐꯝ ꯃꯔꯥꯡ ꯑꯃꯁꯨ ꯈꯪꯗ꯭ꯔꯦ ꯇꯧꯔꯤꯁꯦ ꯇꯣꯔꯆ ꯂꯥꯏꯠꯇꯨ ꯄꯥꯏꯔꯒ ꯀꯣꯏꯀꯥꯞ ꯀꯥꯞꯂꯦ ꯑꯗꯨꯕꯨ
ꯀꯅꯥꯁꯨ ꯎꯗꯦ ꯑꯉꯥꯡ ꯂꯥꯡꯕꯒꯤ ꯃꯈꯣꯜꯗꯨꯗꯅꯤ ꯇꯥꯔꯤꯕ ꯅꯣꯀꯦꯝ ꯍꯥꯏꯒꯦꯝꯅꯕꯒꯤ ꯃꯈꯣꯜ ꯈꯛꯇꯅꯤ ꯑꯗꯨꯝ ꯇꯥꯔꯤꯕ ꯍꯧꯖꯤꯛꯇꯤ ꯃꯈꯣꯜ ꯈꯔꯁꯨ ꯇꯥꯔꯛꯂꯦ ꯑꯉꯥꯡ ꯃꯌꯥꯝ ꯂꯥꯡꯕꯒꯤ ꯁꯥꯟꯅꯕꯒꯤ ꯋꯥꯔꯤꯁꯤꯒꯤ 9ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ ꯃꯌꯥꯝꯗ ꯋꯥꯔꯤꯁꯤ ꯀꯔꯤꯒꯨꯝꯕ ꯈꯨꯗꯣꯡꯆꯥꯗꯕ ꯈꯔꯗꯒꯤ ꯃꯇꯝ ꯈꯔ ꯃꯈꯥ ꯇꯥꯕ ꯏꯄꯤꯁꯣꯗꯁꯤꯡ ꯇꯥꯍꯟꯖꯕ ꯉꯝꯂꯨꯗ꯭ꯔꯦ ꯃꯁꯤꯒꯤꯗꯃꯛ ꯃꯌꯥꯝꯅ ꯄꯨꯛꯆꯦꯜ ꯆꯥꯎꯅ ꯉꯥꯛꯄꯤꯒꯅꯤ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯂꯣꯏꯁꯤꯜꯂꯛꯄꯗ ꯃꯌꯥꯝꯕꯨ ꯏꯀꯣꯛꯅꯅ ꯑꯃꯨꯛ ꯍꯟꯅ ꯈꯨꯔꯨꯝꯖꯔꯤ